ꯁ꯭ꯋꯥꯏꯁꯦ ꯈꯔꯗꯤ ꯍꯥꯏꯅꯒꯨꯝ ꯇꯧꯕꯅꯦ꯫ ꯃꯣꯏ ꯎꯈꯣꯡꯅꯦ, ꯎꯈꯣꯡꯅꯦ, ꯁꯤ ꯁ꯭ꯋꯥꯏꯁꯦ ꯌꯥꯝ ꯇꯧꯅꯕꯅꯦ꯫ ꯀꯥꯟꯗꯦ, ꯀꯥꯟꯗꯦ꯫ ꯅꯣꯏ ꯆꯥꯛ ꯂꯣꯏꯍꯧꯔꯕꯣ? ꯂꯣꯏꯍꯧꯗ꯭ꯔꯤ꯫ ꯀꯩꯅꯣ ꯍꯥꯏꯁꯤꯕꯨ? ꯅꯨꯄꯤ ꯑꯉꯥꯡꯗꯣ ꯈꯔ ꯐꯨꯔ ꯈꯔ ꯉꯟꯅ ꯂꯣꯏꯍꯜꯂꯨꯅꯦ꯫ ꯀꯩ, ꯊꯦꯡ ꯊꯦꯡ ꯄꯤꯖꯔꯗꯤ ꯌꯥꯔꯔꯣꯏ꯫ ꯄꯨꯛꯀꯁꯤ ꯅꯣꯏ ꯄꯨꯛꯀꯤ ꯌꯨꯝ ꯀꯩꯝ ꯌꯥꯎꯗ꯭ꯔꯤ ꯇꯧꯔꯤꯁꯤꯕꯣ꯫ ꯑꯩ ꯑꯁꯥꯏ ꯐꯝꯁꯤꯔꯥ? ꯑꯧ, ꯌꯥꯏ꯫ ꯑꯦ, ꯑꯁꯥꯏ ꯐꯝꯃ ꯋꯥꯔꯤ ꯁꯥꯟꯅꯁꯤꯕꯀꯣ꯫ ꯑꯁꯤꯗ ꯐꯝꯁꯤꯔꯥ? ꯑꯧ, ꯌꯥꯏ, ꯐꯝꯁꯤ, ꯑꯁꯤꯗ ꯐꯝꯕ, ꯁꯤ ꯐꯝꯕ ꯅꯨꯡꯉꯥꯏꯕꯅꯦꯕꯀꯣ꯫ ꯅꯨꯡꯉꯥꯏꯕꯅꯦ꯫ ꯁꯦ, ꯑꯁꯤ ꯐꯝ, ꯐꯝꯃꯣ꯫ ꯑꯁꯤ ꯐꯝꯃꯣ, ꯁꯤ ꯐꯝꯃꯣ꯫ ꯅꯪ ꯆꯥꯛ ꯂꯣꯏꯍꯧꯗ꯭ꯔꯤꯕ? ꯑꯧ, ꯂꯣꯏꯍꯧꯗ꯭ꯔꯤ꯫ ꯅꯪ ꯅꯨꯄꯤꯗꯨ ꯈꯔ ꯐꯨꯗꯅ, ꯈꯔ ꯉꯟꯅ ꯇꯨꯝ ꯄꯤꯖꯅꯅꯕ ꯍꯥꯏꯌꯨꯗꯅ꯫ ꯀꯩꯅꯣꯅꯦ, ꯅꯨꯄꯤꯕꯨ ꯁꯨꯝ, ꯅꯨꯄꯤꯕꯨ ꯐꯨꯅꯕ꯭ꯔꯣꯅꯦ? ꯏꯃꯥ, ꯆꯥꯛ ꯉꯟꯅ ꯄꯤꯖꯅꯉꯥꯏ ꯍꯥꯏꯕꯅꯤꯗ꯫ ꯑꯗꯣ ꯆꯥꯛꯁꯨ ꯂꯣꯏꯗ꯭ꯔꯤꯕꯅꯤꯅ ꯑꯩ ꯀꯩꯅꯣꯝ ꯍꯥꯏꯒꯦ꯫ ꯑꯧ, ꯌꯥꯏ, ꯍꯥꯏꯔꯣ꯫ ꯑꯩꯒꯤ ꯏꯇꯥꯎ ꯑꯃ ꯂꯩꯌꯦꯕꯀꯣ꯫ ꯃꯥꯒꯤ ꯅꯨꯄꯤ ꯈꯪꯅꯕ ꯅꯨꯄꯤꯗꯨꯅꯅꯦ, ꯍꯣꯏ, ꯃꯣꯏꯗ ꯉꯥꯅꯨ ꯊꯣꯡꯕ ꯆꯥꯁꯤ ꯍꯥꯏꯌꯦ꯫ ꯑꯗꯣ ꯉꯥꯅꯨ? ꯆꯠꯂꯨꯁꯤꯔꯥ? ꯍꯣꯏ, ꯉꯥꯅꯨ꯫ ꯉꯥꯅꯨ ꯊꯣꯡꯕ? ꯑꯩ ꯉꯝꯃꯔꯣꯏ, ꯑꯩ ꯉꯝꯃꯔꯣꯏ, ꯆꯦꯜꯂꯦ꯫ ꯑꯩ ꯀꯩꯅꯣ? ꯀꯩꯅꯣ? ꯉꯥꯏꯈꯣ ꯏꯇꯥꯎ, ꯑꯩꯅ ꯉꯥꯅꯨ ꯄꯜꯂ ꯃꯥꯅ ꯆꯦꯟꯈ꯭ꯔꯤꯁꯤ ꯀꯔꯤꯒꯤꯅꯣ? ꯀꯩꯅꯣ ꯉꯥꯅꯨ ꯄꯜ ꯌꯥꯗꯦ? ꯃꯨꯔꯨꯝ ꯃꯨꯔꯨꯝ ꯁꯣꯜꯂ ꯂꯩ꯫ ꯏꯇꯥꯎ, ꯅꯪ ꯀꯩꯗꯧꯔꯒꯦ ꯏꯇꯥꯎ? ꯅꯪꯅ ꯃꯨꯔꯨꯝ ꯃꯨꯔꯨꯝ ꯁꯣꯜꯂ ꯂꯩ꯫ ꯑꯩꯅ ꯊꯕꯛ ꯁꯨꯅ ꯍꯜꯂꯛꯑꯦ꯫ ꯅꯪꯅ ꯁꯤꯗ ꯐꯝꯃꯒ ꯀꯔꯤꯅꯣ ꯅꯥꯇꯣꯟꯗ ꯇꯧꯔꯝꯃꯤꯗꯨꯕꯣ? ꯑꯩ ꯏꯇꯥꯎ ꯑꯃ ꯉꯥꯅꯨ ꯄꯟꯕ ꯆꯦꯟꯈ꯭ꯔꯦ ꯍꯥꯏꯕ꯫ ꯉꯥꯅꯨ? ꯉꯥꯅꯨ? ꯅꯪ ꯀꯩꯅꯣ? ꯀꯔꯤꯅꯣ ꯊꯥꯗꯣꯛꯑꯣ ꯌꯥꯔꯦ, ꯉꯥꯅꯨ ꯄꯜꯂ ꯅꯣꯏꯅ ꯇꯧꯔꯤꯗꯨ ꯀꯔꯤꯅꯣ? ꯏꯇꯥꯎ, ꯉꯥꯅꯨ ꯄꯟꯕꯁꯦ ꯁ꯭ꯋꯥꯏ ꯁ꯭ꯋꯥꯏ ꯂꯥꯎꯋꯦ, ꯕꯨꯂꯦꯠ ꯅꯤꯡꯁꯤꯡꯉꯦ꯫ ꯍꯥ, ꯀꯩꯅꯣ ꯕꯨꯂꯦꯠ ꯍꯥꯏꯕꯨ ꯀꯔꯤꯅꯣꯅꯦ? ꯉꯥꯅꯨ ꯃꯇꯨ ꯄꯥꯝꯕꯩ ꯃꯍꯨꯠꯇ ꯃꯤꯒꯤ ꯃꯇꯨ ꯑꯣꯏꯅ ꯀꯥꯝꯃꯦꯕ ꯅꯨꯄꯤ ꯑꯃꯅ꯫ ꯀꯔꯤꯅꯣꯅꯦ? ꯑꯗꯨꯅꯅꯦ, ꯉꯥꯅꯨ, ꯉꯥꯅꯨ ꯆꯥꯁꯤꯅ ꯀꯧꯔꯒ ꯑꯩ ꯐꯖꯅ ꯍꯥꯏꯌꯨ꯫ ꯆꯦꯜꯂꯒꯦ ꯏꯇꯥꯎ꯫ ꯀꯩꯅꯣ ꯐꯖꯅ ꯍꯥꯏꯌꯨ꯫ ꯉꯥꯅꯨ ꯆꯥꯕ ꯌꯥꯗ꯭ꯔꯦ ꯍꯧꯖꯤꯛ꯫ ꯅꯨꯄꯤ ꯑꯃꯅ ꯅꯨꯄꯥ ꯑꯃꯕꯨ ꯕꯨꯂꯦꯠꯅ ꯀꯥꯝꯃ ꯍꯥꯠꯈꯤꯕꯗꯣ ꯉꯥꯅꯨꯅ ꯆꯥꯛꯀꯧꯔꯒ꯫ ꯑꯗꯨꯒꯤꯅꯦ ꯏꯇꯥꯎ, ꯑꯩ ꯂꯤꯡ ꯑꯣꯏꯅ ꯊꯤꯔꯨꯔꯒꯦ ꯏꯇꯥꯎ, ꯅꯪ ꯂꯤꯡ ꯑꯣꯏꯅ ꯊꯤꯔꯨꯔꯣ꯫ ꯂꯤꯡ? ꯑꯩ ꯀꯔꯤ? ꯂꯤꯡ?